ꯉꯁꯤꯗꯤ ꯊꯔꯣꯏ ꯊꯣꯡꯕ ꯑꯍꯥꯎꯕ ꯑꯃ ꯆꯥꯃꯤꯟꯅꯁꯤꯀꯣ ꯃꯌꯥꯝ ꯃꯌꯥꯝ ꯇꯤꯜꯍꯧ ꯆꯅꯝ ꯁꯨꯕ ꯂꯣꯏꯁꯟꯖꯔꯦ ꯊꯔꯣꯏ ꯉꯧꯔꯒꯦꯀꯣ ꯃꯌꯥꯝ ꯊꯔꯣꯏꯁꯦ ꯐꯨꯠꯄ ꯂꯣꯏꯖꯔꯦ ꯃꯈꯥ ꯇꯥꯁꯟꯅꯕ ꯉꯧꯖꯔꯒꯦ ꯃꯌꯥꯝ ꯈꯨꯠꯅ ꯍꯦꯛꯇ ꯃꯦꯠꯈꯥꯏꯖꯔꯒꯦ ꯃꯌꯥꯝ ꯏꯔꯣꯝꯕꯁꯤꯗꯤ ꯈꯨꯠꯅ ꯃꯦꯠꯄꯅ ꯅꯨꯡꯉꯥꯏꯖꯦ ꯉꯥꯔꯤ ꯈꯔꯒ ꯍꯥꯞꯆꯤꯟꯖꯔꯒꯦ ꯉꯥꯔꯤ ꯑꯉꯥꯟꯕꯅꯤ ꯊꯔꯣꯏ ꯏꯔꯣꯜꯂꯒꯦꯀꯣ ꯃꯌꯥꯝ ma'am. There's what that has the 지금 사실은 매ям 로션자라게 더위 동글 로션에 Hello ꯀꯪꯂꯩꯄꯥꯛ ꯃꯌꯥꯝꯒꯤꯗꯃꯛꯇ ꯉꯁꯤꯗꯤ ꯊꯔꯣꯏ ꯊꯣꯡꯕ ꯑꯍꯥꯎꯕ ꯑꯃ ꯄꯨꯖꯔꯛꯂꯤ ꯃꯌꯥꯝ ꯑꯩꯒꯤ ꯅꯨꯡꯁꯤꯖꯔꯕꯤ ꯁꯕꯁꯀ꯭ꯔꯥꯏꯕꯔ ꯔꯦꯅꯨꯕꯂꯥ ꯑꯣꯏꯅꯥꯝꯅ ꯊꯔꯣꯏ ꯆꯥꯕꯤꯌꯨ ꯍꯥꯏꯕꯗꯣ ꯊꯔꯣꯏ ꯊꯣꯡꯕ ꯄꯨꯖꯔꯛꯑꯦ ꯑꯗꯨ ꯁꯤꯗꯅ ꯃꯍꯤ ꯂꯩꯖꯔꯦ ꯑꯗꯒꯤ ꯁꯤꯗꯅ ꯊꯔꯣꯏ ꯃꯄꯪ ꯂꯩꯖꯔꯦ ꯑꯗꯨꯒ ꯁꯤꯗꯅ ꯄꯥꯐꯣꯔ ꯑꯃꯒ ꯀꯥꯡꯁꯣꯏ ꯑꯃꯒ ꯂꯩꯖꯔꯦ ꯑꯗꯨꯗꯤ ꯆꯥꯕ ꯍꯧꯖꯔꯛꯑꯒꯦꯀꯣ ꯃꯌꯥꯝ ꯍꯥꯎꯋꯤ ꯍꯥꯎꯇꯦꯗꯣ ꯍꯥꯏꯖꯔꯛꯑꯒꯦ ꯑꯗꯨꯒꯊꯔꯣꯏ ꯃꯍꯤꯁꯦ ꯍꯥꯟꯅ ꯇꯣꯠꯂꯦ Gầm hậu ấy mấy không? 좀 뭐라고 짭짤하네 mấy không? Thôi em một chút thế là em ăn xong gì rồi ui đau rồi ui nó không có kìa có sao ta sẽ là ba nữa ui cái nào 아니 다재드나 털어 정말 얌 해라미 해 와우 엄청 그래 야 사람 다 사람 맛좀
ꯊꯔꯣꯏꯁꯦ ꯑꯝꯇ ꯆꯥꯅꯤꯡꯉꯦ ꯊꯔꯣꯏꯁꯦ ꯍꯥꯎꯃꯟꯗꯅ ꯄꯥꯐꯣꯔ ꯀꯥꯎꯋꯦ ꯑꯩꯅ ꯍꯥꯏꯖꯟꯕꯒ ꯅꯠꯇꯦ ꯃꯌꯥꯝ ꯑꯁꯤ ꯊꯔꯣꯏ ꯈꯨꯍꯥꯎꯁꯤꯗꯤ ꯂꯩꯇ꯭ꯔꯦ ꯑꯩꯅ ꯊꯣꯡꯉꯒ ꯍꯥꯏꯖꯟꯕ ꯅꯠꯇꯦ ꯎꯁꯣꯏꯒꯁꯦ ꯆꯥꯅꯤꯡꯗ꯭ꯔꯦ ꯊꯔꯣꯏ ꯆꯥꯕ ꯂꯥꯛꯅꯕꯗ ꯃꯌꯥꯝ ꯐꯖꯅ ꯍꯥꯎꯋꯦ ꯑꯩꯒꯤ ꯅꯨꯡꯁꯤꯖꯔꯕꯤ ꯁꯕꯁꯀ꯭ꯔꯥꯏꯕꯔ ꯁꯤꯁꯇꯔ ꯔꯦꯅꯨꯕꯂꯥꯅ ꯆꯥꯕꯤꯔꯛꯑꯣ ꯍꯥꯏꯕ ꯊꯔꯣꯏꯁꯤꯗ ꯈꯨꯍꯥꯎ ꯑꯃ ꯇꯧꯔꯦ ꯊꯔꯣꯏ ꯊꯣꯡꯕꯒ ꯌꯣꯜꯂꯗꯤ ꯐꯖꯅ ꯁꯤꯠꯀꯅꯤꯍꯦ ꯑꯩꯅꯒ ꯊꯔꯣꯏꯒꯤ ꯍꯣꯇꯦꯜ ꯇꯧꯔꯗꯤ ꯃꯌꯥꯝ ꯁꯤ ꯈꯨꯍꯥꯎꯁꯤꯗꯤ ꯑꯩꯅ ꯍꯥꯏꯖꯟꯕ ꯅꯠꯇꯦ ꯑꯆꯥꯕ ꯑꯩꯅꯗ ꯈꯪꯒꯂꯕ
ꯀꯥꯡꯁꯣꯏ ꯃꯍꯤꯁꯦ ꯈꯤꯇꯪ ꯃꯍꯥꯎ ꯌꯦꯡꯖꯒꯦꯀꯣ ꯃꯌꯥꯝ ꯊꯛꯆꯔꯒꯦ. ꯍꯥꯎꯕꯗꯤ ꯍꯥꯎꯔꯝꯃꯦ ꯀꯥꯡꯁꯣꯏ ꯃꯍꯤꯁꯤꯁꯨ. ꯉꯥ ꯑꯌꯥꯏꯕ ꯊꯥꯛꯑꯒ ꯐꯖꯅ ꯊꯝꯖꯤꯜꯂꯦ. ꯊꯔꯣꯏꯁꯤꯗꯤ ꯃꯌꯥꯝ ꯄꯥꯝꯖꯕꯩ ꯖꯥꯠꯇ ꯊꯔꯣꯏ ꯆꯨꯞꯈ꯭ꯔꯗꯤ ꯃꯤ ꯀꯧꯕ ꯇꯥꯗꯦ ꯍꯥꯏꯁꯤꯅ ꯑꯩꯁꯦ. ꯉꯧꯕꯗꯩꯅ ꯎꯏꯅꯕꯅ ꯈꯤꯇꯪ ꯍꯦꯟꯖꯟꯕ. ꯑꯃꯨꯛ ꯆꯨꯞꯄ ꯌꯥꯗꯕ. ꯊꯔꯣꯏ ꯆꯨꯞꯄꯗꯤ ꯑꯁ ꯄꯥꯝꯃꯦ. ꯆꯥꯛꯁꯦꯀꯣ ꯃꯌꯥꯝ ꯑꯩꯅ ꯃꯔꯨ ꯑꯣꯏꯅ ꯊꯔꯣꯏꯒꯤ ꯃꯨꯛꯕꯥꯡꯅꯦꯅ ꯆꯥꯛꯁꯦ ꯈꯔ ꯍꯟꯊꯅ ꯍꯥꯞꯄ ꯊꯔꯣꯏ ꯆꯨꯞꯄꯦꯅ. ꯊꯔꯣꯏꯁꯤꯁꯨ ꯃꯌꯥꯝ ꯑꯩꯗꯤ ꯈꯔ ꯑꯄꯧꯕꯅꯗꯤ ꯍꯦꯟꯅ ꯄꯥꯝꯖꯕꯅꯦ. ꯑꯗꯣ ꯑꯩ ꯊꯔꯣꯏꯁꯦ ꯈꯤꯇꯪꯗꯤ ꯑꯀꯨꯞꯄꯅ ꯅꯝꯃꯦ. ꯑꯃꯨꯛꯇ ꯂꯥꯛꯄꯁꯨ ꯌꯥꯎꯋꯦ ꯊꯔꯣꯏꯁꯦ. ꯈꯤꯇꯪ ꯃꯔꯩ ꯊꯥꯡꯕꯁꯨ ꯌꯥꯎꯋꯦ ꯆꯨꯞꯄꯗ.
ꯃꯨꯛꯊ꯭ꯔꯨꯕꯤꯁꯤꯁꯨ ꯄꯦꯟꯅ ꯊꯥꯛꯄꯅꯦ ꯊꯔꯣꯏ ꯆꯨꯞꯄꯗꯗꯤ ꯃꯌꯥꯝ ꯆꯤꯝꯕꯥꯜ ꯆꯥꯎꯕ ꯃꯤꯅꯒ ꯍꯦꯜꯂꯔꯣꯏ ꯅꯝꯕꯔ 1 ꯑꯩꯒꯤ ꯐꯦꯚꯣꯔꯥꯏꯠ ꯑꯣꯏꯗꯣꯏꯔꯥ ꯈꯪꯗꯦ ꯊꯣꯛꯂꯛꯑꯣꯏꯒꯦ ꯀꯥꯏꯅ ꯅꯤꯡꯉꯥꯏ ꯇꯧ ꯂꯩꯕ ꯃꯇꯣꯡꯒꯁꯦ ꯅꯝꯗꯅ ꯆꯤꯡꯊꯣꯛꯄꯤꯅꯦ ꯑꯩ ꯈꯨꯆꯨꯞꯁꯦ Rồi thôi một tuần xin chào ꯊꯔꯣꯏꯅ ꯑꯌꯥꯝꯕꯅꯤꯀꯣ ꯃꯌꯥꯝ ꯑꯩꯅ ꯆꯥꯖꯩꯁꯦ ꯆꯥꯛꯇ ꯉꯁꯥꯏ ꯂꯣꯏꯔꯦ ꯃꯔꯛꯇ ꯑꯀꯥꯏꯕ ꯊꯔꯣꯏ ꯌꯥꯎꯋꯦ ꯅꯨꯡꯉꯥꯏꯇꯦ 짜증내. 너무 짭짤해. sabto. Kung dito lang daw yung din. Maru siya na napaputsin. Maru ka daw yung ano. Mamay ka daw yung 야매 너 수수비도 사고 이래저래 이래 좋기보다 고얌지가 기를 뭐 있던데 기부기냐 샤피지가 타고 고얌지가 뭐야 이거 무슨 만상은 뭐래 ꯑꯗꯨꯗꯤ ꯃꯌꯥꯝ ꯆꯥꯕꯁꯨ ꯂꯣꯏꯁꯤꯟꯖꯔꯕꯅꯤꯅ ꯑꯩꯒꯤ ꯚꯤꯗꯤꯑꯣꯁꯦ
ꯃꯇꯥꯡ ꯁ꯭ꯋꯥꯏꯗ ꯂꯣꯏꯁꯤꯟꯖꯔꯒꯦ ꯑꯗꯨꯗꯤ ꯃꯌꯥꯝꯅ ꯑꯩꯒꯤ ꯚꯤꯗꯤꯑꯣꯁꯤ ꯌꯦꯡꯕ ꯅꯨꯡꯉꯥꯏꯕꯤꯔꯒꯗꯤ ꯂꯥꯏꯛ ꯁꯕꯁꯀ꯭ꯔꯥꯏꯕ ꯀꯃꯦꯟ ꯇꯧꯕꯤꯔꯝꯃꯨ ꯁꯤ ꯍꯥꯏꯔꯒ ꯂꯣꯏꯁꯤꯟꯖꯔꯒꯦ ꯃꯌꯥꯝ